Pictruga Thibisanagasio, Newtonda, Mamito, Muna Muna Yinglaga, Noklaga, Kariguma Warikra, Chirol Tongna Badong Natari. Adobada, Newton, Maquinanganiba, Mayamdo, Amatatade. Adobo Mana Yingbadadi, Monga Madawin Uri. Akiva Supari. Sanong na glass da Yinglaga, Machinda Soliba, Nangiba Mayamdo, Newton Giwakalda, Baba Mada Country. Lighting the son with Pibamdo in Ugri. Newton Masada Sumki Shali, Mabu Makwemiamna, Jadu Gitoba, Nangway Pibamda, Wakalna Sagat Cray. Sanong na Machindo, Pain and Noklaga Piri. Machinda so, Wahikra Hairi. Newton di Kibina Loikri. Tawato, se, Tawase. Picture Koi, Tubisana Koinaso, Silaga, Tause, Tau Haibe Pibam the Uri. Newton Masado, Taktak Niklagalawi, Adoga glass the ying. Pictruna, Takchilodana. Newton, Kina, glass of Hangalaga, Karachingi. Adobo, Yaktak Yakuda, Amuk Otokningi. Nakana Mayamdana, Munamuna Ying Mudobada, Kiduna Mamito, Kanu Ushilaga Yutsili. Nahan Musu, Joniga James Kana, Haikipo Haido, Ningsingley. Haibo, Nango Musimjin Birksinico, among Auctionertana, Posim Jaduga Dokrabukangini. Nangat Ungaur, Mangona Pamdusune, Nangi Mitane, Mangaktan Uraktis, Ade Nangamata Nusirani. Jonina Mo, Laiga Solagane, Ising Kangde, Amakangde, Pita Pizzaga Doraba, Nakuna Sadaga Nataraba, Nangloi, Adum Sumkradoni. Newton Mamito, Kanu Ushilaga, Wakala Madalay Budubada, Sana Quidi, Kaidoragi Kana, Managana Nali. Kaidori Bunga. Newton, Magi Marupsina, Haiki Boduma, Chapchana Toropoda, Swaila Cremasado. Mamit Mana, Chap Yunkre. Piri Toraga, Mayam to the Yingli. Sana Noklaga, Tau Hirakli. Newton Kiduna, Loina Taxili. Tubia, Chalo, Kude Malok Tolo Nenoibo, Amto Hondoke. Tubisanaso, Imung the Junkie, Newton Chatting Labani, Chatki Habangam the Bagi, Kina Pamli. Tanjadada, Tubisanana, Imung the Gi, Kudayama Putoga Tolakudobada, Newton Mamilak Toga Yingli. Madi Wakalama the country, Masada Bakatpana. Sano Kuday the Loraga, Newton the Onsilaga, Nominuk Mitori. Newton Safukogolaga, came to Hiram the Bee, hot and a chili. Lady was sing the day, Nagna Ying Howie. Curry young no Nesibo, Curry the Rosano. Hidak to Palaktana, cook like Isalo. Tubisana Noklaga. I could jam Jaggy Hidak City, Kudak the Palini. Asuna Makuiso, Noctunale Howie. Newton Yam to Nagari the Toraga, Mayum Tamnalai. Gari the Fat Kamam Laga, Mamit Manalang Toga, Imung the Jinsile. Mana Manung Janglakpada, Mama Salaktuna, Mayam the Puna Pamdunalem. Matautuda, Tuiba, Kaidore. Newton Mamit Manado, Ilaulakwe, Wamachit Amatangang Lamda, Magikada, Prapap Changi, Aduga Tongdo, Gamlonga Tingzali. Ngasai Mana Taukiba, Urakpasing, Amadi, Sano Quinele Horiba, Pibong Sing the Tummy, Magi Marup Singda. Johnny Noklaga, Kaino Isibo, Simjin Biraga Tarabo. Newton Masado Pangpada Pakalaga, Wakalda Pangsada Sagat Biduni, Mana Toribasi. Kangdida, Aisase, Kinum Torheb, Equibaba Koi, Kakaquinaga, Gobogase, Tana Isase, Kamtaka Kumningo Book to have. Chin Legacy, Luina Pazan Krewani. Kamta Taudraso, Magi Wakala Sagalaga Ganglibani. James na, As Berani Nangidi. Yamone. Moy Potsing Mayase, Cam Cangedo, Noisong Piumi. As a cackrab yudo, Hik the Kanagi, Arabi Tagi, Yaktik Yaine. Kaino, Karigumba in a Taklamdadi, Moin Abu, Keke Mukta Odrana, Aiki than Takchan Manim Hicta. Jonina, Moy Mapado, Machanu Pigi, Nupa Pani Haidana, Naklitan Hai. Moy Manakagi, missing the Harini. Oh, Jumedana, Ayu Mokwigi, Machas in the Gown of Haidana. Jadu mantra kam silabo or maniba. Paginatinapa, Nagimita, cave gives it. Johnny Mamit Ushilaga Ying, Pictruna Tangzoma Paragale Masato Kamuri. Newton Masamatom da Pankiriki, Peri Torga, Sanupidu Yenipa, Ayam Kizi, winning aside, Laron Tironga, and Pongson the Swan Kiban. Adagi,
ꯑꯩꯒꯤ ꯅꯥꯡꯒꯟꯗꯒꯁꯦ ꯅꯥꯟꯊꯔꯛꯇꯅ ꯁꯤꯗ ꯅꯠꯇꯦꯅꯦ ꯈꯨꯗꯩꯔ ꯐꯅꯦꯛꯔ ꯑꯃ ꯄꯨꯊꯣꯛꯑꯒꯅꯦ ꯑꯩꯕꯨ ꯀꯨꯞꯇꯣꯏꯒꯤ ꯇꯧꯔꯛꯏꯅꯤꯅꯦ ꯖꯦꯝꯁꯅ ꯑꯣ ꯌꯥꯔꯣꯏꯗꯣ ꯅꯪ ꯃꯉꯣꯟꯗ ꯉꯥꯎꯈ꯭ꯔꯅꯤ ꯅꯨꯡꯁꯤꯕ ꯍꯧꯔꯛꯑꯅꯤ ꯅꯠꯇ꯭ꯔꯒ ꯅꯪ ꯁꯣꯔꯣꯛꯇ ꯇꯥꯕ꯭ꯔ ꯑꯃꯗꯤ ꯁꯣꯏꯗ꯭ꯔꯦ ꯅ꯭ꯌꯨꯇꯟ ꯀꯩꯝꯇ ꯇꯧꯕ ꯅꯠꯇꯦ ꯃꯇꯣꯝꯇ ꯄꯪꯁꯥꯗ ꯁꯥꯒꯠꯂꯒ ꯄꯪꯀꯤꯗ ꯀꯤꯔꯤꯕꯅꯤ ꯚꯥꯞꯅ ꯁꯥꯒꯠꯂꯒ ꯕꯨꯠ ꯐꯥꯎ ꯏꯃꯥꯡꯗ ꯊꯣꯛꯑꯒ ꯏꯁꯥꯅ ꯏꯁꯥ ꯀꯤꯍꯜꯂꯒ ꯍꯥꯠꯆꯕ ꯐꯥꯎ ꯉꯝꯃꯤ ꯍꯥꯏꯅꯔꯤꯕꯅꯤ ꯑꯍꯤꯡ ꯅꯣꯡꯌꯥꯏꯅꯤ ꯌꯦꯀ꯭ꯔꯤꯁꯟ ꯇꯨꯝꯂꯝꯕꯗꯒꯤ ꯃꯤꯀꯞ ꯊꯣꯛꯂꯒ ꯋꯥꯁꯔꯨꯝꯗ ꯆꯪꯕ ꯊꯣꯛꯂꯛꯏ ꯇꯥꯂꯛꯇꯨꯗ ꯀꯔꯤꯅꯣ ꯈꯪꯗꯕ ꯃꯅꯝ ꯑꯃꯈꯛ ꯀꯟꯅ ꯅꯝꯈꯠꯂꯛꯏ ꯑꯃꯨꯛꯁꯨ ꯃꯅꯥꯇꯣꯟꯗꯨꯅ ꯆꯤꯡꯁꯤꯜꯂꯒ ꯃꯅꯝꯗꯣ ꯁꯨꯠ ꯀꯔꯤꯅꯣ ꯍꯥꯏꯅ ꯌꯦꯡꯂꯤ ꯀꯔꯤ ꯃꯅꯝꯅꯣ ꯁꯤꯗꯤ ꯈꯣꯏꯖꯨ ꯂꯩꯈꯥꯝ ꯃꯅꯝ ꯅꯠꯇ꯭ꯔꯅꯦ ꯑꯍꯤꯡꯁꯤꯗꯗꯤ ꯀꯗꯥꯏꯗꯒꯤ ꯑꯃꯨꯛꯁꯨ ꯌꯦꯀ꯭ꯔꯤꯁꯟ ꯃꯁꯥꯗ ꯑꯀꯤꯕ ꯑꯃꯁꯨ ꯐꯥꯎꯔꯛꯏ ꯑꯗꯨꯕꯨ ꯀꯗꯥꯏꯗꯒꯤ ꯂꯥꯛꯏꯕ ꯃꯅꯝꯅꯣ ꯈꯟꯅ ꯊꯤꯔꯛꯄꯗ ꯃꯃꯥꯡ ꯊꯣꯡ ꯍꯥꯡꯗꯣꯛꯑꯒ ꯂꯩꯔꯝꯃꯤ ꯌꯦꯀ꯭ꯔꯤꯁꯟ ꯇꯨꯝꯂꯨꯕꯒꯤ ꯃꯃꯤꯠ ꯀꯌꯥ ꯁꯤꯡꯕꯣꯏ ꯁꯤꯡꯗꯕꯣꯏ ꯃꯃꯤꯠꯇꯨ ꯑꯃꯨꯛ ꯅꯩ ꯑꯃꯨꯛ ꯌꯦꯡ ꯇꯧꯔꯒ ꯃꯁꯥꯗ ꯆꯤꯡꯅꯕ ꯑꯀꯤꯕ ꯀꯌꯥꯒ ꯂꯣꯏꯅꯅ ꯇꯞꯅ ꯇꯞꯅ ꯃꯄꯥꯟꯗ ꯊꯣꯛꯂꯛꯏ ꯀꯔꯤꯅꯣ ꯅꯍꯥꯟꯈꯩꯒ ꯃꯥꯟꯅꯗꯕ ꯃꯑꯣꯡꯗ ꯏꯃꯨꯡꯁꯤꯗ ꯊꯣꯛꯂꯤꯁꯤꯅ ꯏꯇꯩꯃꯅ ꯇꯧꯔꯤꯖꯥꯠꯂ ꯁꯨꯝ ꯇꯞꯅ ꯇꯞꯅ ꯊꯣꯛꯂꯒ ꯌꯦꯡꯂꯛꯄꯗ ꯑꯉꯛꯄ ꯑꯀꯤꯕꯒꯤ ꯃꯁꯛꯅꯤ ꯁꯨꯃꯥꯡꯗꯨꯗ ꯃꯩꯒ ꯍꯧꯒꯠꯇꯅ ꯅꯥꯀꯟ ꯅꯥꯀꯟꯗꯒ ꯈꯣꯏꯖꯨ ꯂꯩꯈꯥꯝꯒ ꯊꯥꯔꯒ ꯑꯃꯝꯕꯗꯨꯗ ꯈꯨꯗꯩ ꯃꯇꯠ ꯑꯃꯒ ꯀꯅꯥꯒꯨꯝꯕ ꯑꯃ ꯄꯨꯖꯥ ꯇꯧꯔꯒ ꯂꯩꯔꯝꯕꯗꯨ ꯎꯕꯗ ꯌꯦꯀ꯭ꯔꯤꯁꯟ ꯉꯥꯛꯇꯪ ꯂꯋꯥꯏ ꯁꯥꯠꯈ꯭ꯔꯦ ꯇꯤꯈꯠꯇꯅ ꯂꯥꯎꯔꯛꯏ ꯀꯅꯥꯅꯣ ꯑꯁꯤ ꯍꯥꯏꯔꯒ ꯏꯃꯨꯡꯗ ꯆꯦꯟꯁꯤꯜꯂꯛꯏ ꯑꯗꯨꯒ ꯊꯣꯡꯗꯣ ꯆꯦꯠꯅ ꯂꯣꯟꯁꯤꯜꯂꯤ ꯑꯃꯨꯛꯁꯨ ꯀꯧꯔꯛꯏ ꯊꯣꯏꯕ ꯇꯥꯕ꯭ꯔꯣ ꯅꯣꯏ ꯀꯅꯥ ꯂꯩꯒꯦ ꯏꯇꯩꯃ ꯇꯟꯖꯥꯗꯨꯗ ꯃꯇꯩ ꯃꯃꯗꯤ ꯃꯌꯥꯝꯕꯒ ꯇꯥ ꯊꯣꯛꯂꯛꯏ ꯍꯥꯏ ꯀꯩꯗꯧꯔꯒꯦꯅꯦ ꯑꯍꯤꯡꯁꯤꯗ ꯄꯨꯡ ꯑꯃ ꯍꯦꯜꯂꯕꯅꯤꯅꯦ ꯇꯨꯝꯅꯗ꯭ꯔꯤꯕꯣ ꯅꯈꯣꯏꯕꯨ ꯌꯦꯀ꯭ꯔꯤꯁꯟꯀꯤꯅ ꯇꯥꯃꯣ ꯃꯄꯥꯟꯗ ꯀꯩꯅꯣꯝ ꯂꯩꯍꯧꯔꯤ ꯀꯅꯥꯒꯨꯝꯕ ꯑꯃꯅ ꯑꯩꯈꯣꯏ ꯏꯃꯨꯡꯁꯤꯗ ꯀꯔꯤ ꯇꯧꯁꯤꯜꯂꯛꯄ ꯃꯥꯜꯂꯤ ꯃꯇꯩꯃꯅ ꯀꯩꯅꯣꯅꯦ ꯍꯥꯏꯔꯤꯁꯤꯕꯣ ꯈꯨꯖꯨ ꯂꯩꯈꯥꯝ ꯃꯅꯝꯁꯨ ꯀꯟꯅ ꯅꯝꯂꯤꯅꯦ ꯑꯩꯈꯣꯏ ꯃꯄꯥꯟꯗ ꯍꯥꯏꯐꯦꯠ ꯊꯣꯛꯑꯒ ꯌꯦꯡꯁꯤ ꯀꯅꯥ ꯂꯩꯔꯤꯒꯦꯗꯣ ꯑꯃꯨꯛꯇ ꯈꯪꯗꯣꯛꯁꯤ ꯑꯁꯨꯝꯅ ꯃꯈꯣꯏꯁꯨ ꯍꯥꯏꯅꯔꯒ ꯃꯥꯡꯒꯣꯜꯒꯤ ꯃꯩꯗꯣ ꯊꯥꯜꯂꯒ ꯊꯣꯛꯂꯛꯄꯗ ꯀꯅꯥꯁꯨ ꯂꯩꯔꯝꯗ꯭ꯔꯦ ꯑꯗꯨꯕꯨ ꯉꯛꯏꯕꯗꯤ ꯂꯥꯏ ꯇꯤꯟꯒꯨꯝꯕ ꯄꯣꯠꯂꯝ ꯀꯌꯥ ꯂꯩꯔꯝꯃꯤ ꯁꯨꯃꯥꯡꯗꯨꯗ ꯈꯣꯏꯖꯨ ꯂꯩꯈꯥꯝ ꯑꯃꯗꯤ ꯃꯩꯒ ꯍꯧꯔꯒ ꯏꯁꯤꯡ ꯑꯁꯦꯡꯕ ꯈꯨꯖꯥꯏ ꯑꯃꯗ ꯇꯨꯜꯁꯤ ꯃꯇꯣꯟ ꯑꯃꯒ ꯍꯥꯞꯄꯒ ꯌꯦꯀ꯭ꯔꯤꯁꯟꯅ ꯍꯧꯖꯤꯛꯇ ꯁꯤꯗ ꯀꯅꯥꯅꯣꯝ ꯂꯩꯍꯧꯕꯅꯤ ꯃꯥꯏꯕ ꯁꯣꯏꯗꯅ ꯑꯣꯏꯔꯝꯒꯅꯤ ꯏꯕꯣꯍꯜ ꯑꯀꯣꯏꯕꯗꯨꯗ ꯌꯦꯡꯂꯒ ꯃꯤ ꯆꯪꯂꯛꯄ ꯊꯣꯛꯈꯤꯕꯒꯤ ꯃꯃꯤꯁꯨ ꯇꯥꯗꯦ ꯉꯁꯥꯏ ꯑꯩꯅ ꯂꯣꯜꯂꯝꯕ ꯒꯦꯠꯇꯨꯅꯤꯅꯦ ꯂꯩꯔꯤꯁꯦ ꯈꯪꯗꯦ ꯇꯥꯃꯣ ꯑꯗꯨꯅꯤ ꯀꯃꯥꯏꯅꯅꯣ ꯁꯤꯕꯣ ꯃꯇꯩꯃ ꯄꯥꯈꯠꯅ ꯍꯩꯃꯥ ꯑꯩꯈꯣꯏ ꯊꯣꯏꯕꯗꯤ ꯉꯥꯏꯈꯣ ꯊꯣꯏꯕꯗꯤ ꯇꯨꯝꯂꯝꯅꯤꯌꯦ ꯃꯈꯣꯏꯅ ꯉꯥꯡꯅꯔꯤꯕꯗꯣ ꯅ꯭ꯌꯨꯇꯟꯅ ꯒꯥꯔꯤꯒꯤ ꯃꯔꯨꯝꯗ ꯂꯩꯔꯒ ꯂꯣꯟꯅ ꯌꯦꯡꯂꯤ ꯐꯨꯔꯤꯠꯀ ꯂꯤꯠꯄ ꯅꯠꯇꯦ ꯁꯤꯗ ꯅꯠꯇꯅ ꯈꯨꯗꯩ ꯃꯇꯠ ꯑꯃꯒ ꯐꯤꯕꯝꯗꯨꯗ ꯑꯃꯨꯛ ꯈꯪꯈ꯭ꯔꯗꯤ ꯃꯥꯕꯨ ꯀꯩꯅꯤ ꯍꯥꯏꯅꯈꯤꯅꯤ ꯈꯟꯕꯗꯁꯨ ꯑꯋꯥꯕ ꯑꯃꯅꯤ ꯑꯁ ꯀꯔꯤ ꯅꯨꯡꯒꯤ ꯇꯧꯔꯨꯕꯅꯣꯗ ꯇꯥꯔꯦ ꯄꯣꯠꯁꯦꯝꯖꯥꯗꯣ ꯀꯣꯛꯅꯕꯅꯤ ꯍꯥꯏꯗꯅ ꯌꯨꯇ꯭ꯌꯨꯕꯇ ꯌꯦꯡꯂꯒ ꯇꯧꯔꯨꯕ꯭ꯔꯕꯨ ꯑꯩꯕꯨ ꯕꯨꯠ ꯁꯥꯟꯅꯔꯦꯅ ꯁꯔꯕꯅꯥꯁ ꯆꯥꯗꯧꯔꯤ ꯃꯥꯅ ꯁꯨꯝ ꯇꯨꯡ ꯍꯟꯍꯟꯗꯅ ꯆꯠꯄꯗ ꯀꯔꯤꯒꯨꯝꯕ ꯑꯃꯗ ꯀꯣꯛ ꯂꯥꯎꯅ ꯌꯩꯁꯤꯟꯈ꯭ꯔꯦ ꯃꯈꯣꯜꯗꯨ ꯇꯥꯕꯗ ꯏꯕꯣꯍꯜ ꯃꯥꯒꯤ ꯔꯤꯚꯣꯜꯚꯔꯗꯨ ꯁꯠꯂꯤ ꯌꯦꯀ꯭ꯔꯤꯁꯟꯒ ꯑꯅꯤꯗꯨꯅ ꯅꯥꯀꯟ ꯅꯥꯀꯟꯗ ꯀꯣꯏꯁꯤꯜꯂꯒ ꯌꯦꯡꯂꯤ ꯑꯗꯨꯕꯨ ꯀꯅꯥꯁꯨ ꯂꯩꯔꯝꯗ꯭ꯔꯦ ꯑꯁꯤ ꯎꯕꯗ ꯑꯃꯨꯛꯀ ꯍꯦꯟꯅ ꯃꯈꯣꯏꯗꯤ ꯃꯤꯄꯥꯏꯔꯦ ꯍꯧꯖꯤꯛꯀꯤꯗꯣ ꯁ꯭ꯋꯥꯏꯗ ꯅꯠꯇ꯭ꯔꯅꯦ ꯇꯥꯃꯣ ꯃꯤ ꯅꯠꯇ꯭ꯔꯖꯥꯠꯂꯣ ꯃꯤꯁꯦ ꯃꯄꯥꯟ ꯊꯣꯛꯇ꯭ꯔꯤꯅꯦ ꯁ꯭ꯋꯥꯏꯗ ꯂꯩ ꯄꯨꯂꯤꯁ ꯀꯧꯁꯤꯔꯥ ꯌꯦꯀ꯭ꯔꯤꯁꯟ ꯐꯠ ꯂꯥꯎꯅ ꯒꯥꯔꯤ ꯃꯈꯥꯗꯨꯗ ꯃꯩ ꯀꯥꯞꯁꯤꯜꯂꯤ ꯊꯣꯏꯕ ꯅ꯭ꯌꯨꯇꯟ ꯄꯥꯛꯊꯔꯒ ꯂꯩꯔꯝꯃꯤ ꯎꯄꯥꯏ ꯂꯩꯇꯦ ꯒꯥꯔꯤ ꯃꯈꯥꯗꯨꯗ ꯌꯥꯝ ꯋꯥꯅ ꯄꯥꯛꯊꯔꯒ ꯂꯣꯠꯄꯅꯤ ꯑꯗꯨꯕꯨ ꯎꯈ꯭ꯔꯦ ꯏꯀꯥꯏꯒꯨꯝꯁꯨ ꯇꯧ ꯀꯔꯤ ꯄꯥꯎꯈꯨꯝ ꯄꯤꯅꯤ ꯈꯟꯕꯗ ꯀꯀꯥ ꯃꯃꯥꯅ ꯄꯥꯈꯠꯅ ꯃꯆꯥꯕꯨ ꯃꯩ ꯑꯣꯛꯊꯣꯛꯄꯤ ꯊꯣꯏꯕ ꯅꯪ ꯀꯩꯗꯧꯔꯒꯦ ꯏꯆꯥ ꯀꯩꯗꯧꯔꯒꯦ ꯍꯥꯏꯌꯨꯁꯦ ꯀꯔꯤꯅꯣ ꯅꯪꯅ ꯇꯧꯔꯝꯃꯤꯕꯁꯤꯕꯣ ꯃꯄꯥꯅ ꯑꯃꯨꯛ ꯍꯩ ꯊꯣꯏꯕ ꯅꯪꯗꯤ ꯁꯤꯗ ꯀꯩꯗꯧꯔꯝꯃꯤꯕ ꯁꯨꯝ ꯒꯥꯔꯤ ꯃꯈꯥꯗ ꯆꯦꯛ ꯇꯧꯔꯝꯕꯅꯤꯗ ꯌꯦꯀ꯭ꯔꯤꯁꯟ ꯈꯣꯟ ꯀꯂꯞꯅ ꯅꯪꯅꯔꯣ ꯁꯤꯗ ꯇꯧꯔꯤ ꯃꯌꯥꯝꯁꯦ ꯅ꯭ꯌꯨꯇꯟ ꯎꯄꯥꯏ ꯂꯩꯇꯦ ꯀꯔꯤ ꯈꯨꯝꯗꯣꯏꯅꯣ ꯈꯪꯗ ꯃꯥꯅꯤ ꯍꯥꯏꯕ ꯅꯠꯇꯅ ꯅꯠꯇꯦ ꯀꯔꯤ ꯃꯔꯝꯒꯤꯅꯣꯕ ꯅꯪꯅ ꯁꯤ ꯇꯧꯔꯤꯁꯤꯕꯣ ꯕꯨꯠꯀ ꯁꯥꯟꯅꯒꯦ ꯍꯥꯏꯔꯣ ꯅꯪꯕꯣ ꯃꯥꯏꯕꯒ ꯇꯝꯃꯨꯔꯕ꯭ꯔꯣ ꯕꯕꯥ ꯑꯩꯗꯣ ꯁꯨꯝ
ꯀꯩꯅꯣꯝꯃ ꯄ꯭ꯔꯦꯛꯇꯤꯀꯦꯜ ꯇꯧꯔꯒ ꯌꯦꯡꯂꯝꯕꯅꯤ ꯀꯩꯅꯣ ꯑꯩꯁꯦ ꯀꯔꯤ ꯁꯕꯖꯦꯛꯀꯤ ꯑꯣꯖꯥ ꯆꯩ ꯆꯥꯗꯧꯔꯦ ꯂꯩꯌꯦ ꯑꯗꯨꯒꯤꯅꯤ ꯑꯁꯤ ꯍꯥꯏꯔꯒ ꯃꯈꯥ ꯇꯥꯔꯝꯗ ꯌꯥꯝ ꯊꯨꯅ ꯏꯃꯨꯡꯗ ꯄ꯭ꯔꯄꯞ ꯆꯦꯟꯁꯤꯟꯈꯤ ꯃꯁꯤꯕꯨ ꯅꯥꯞ ꯆꯥꯗꯕ ꯊꯕꯛ ꯉꯥꯛꯇ ꯇꯧꯊꯣꯔꯛꯏꯁꯤꯕꯨ ꯀꯔꯤꯅꯣ ꯈꯪꯗꯦꯅꯦ ꯃꯁꯤꯕꯨ ꯃꯃꯥ ꯑꯣꯏꯕꯤ ꯃꯥꯗꯤ ꯄꯥꯈꯠꯅ ꯏꯆꯥꯁꯤ ꯃꯤꯅ ꯀꯩꯀꯩꯒ ꯇꯧꯁꯤꯟꯕꯤꯔꯛꯑꯕ꯭ꯔꯥ ꯈꯪꯗꯦ ꯇꯧꯔꯤꯁꯤ ꯑꯃꯨꯛꯇꯅꯦ ꯃꯥꯏꯕ ꯑꯝꯇ ꯇꯥꯟꯅꯗꯕ ꯌꯥꯗ꯭ꯔꯦ ꯌꯦꯀ꯭ꯔꯤꯁꯅ ꯀꯃꯥꯏꯅ ꯇꯧꯗꯣꯏꯅꯣ ꯈꯪꯗꯦ ꯑꯩꯅꯗꯤ ꯍꯣꯁꯇꯦꯜꯗꯔ ꯁ꯭ꯀꯨꯜ ꯍꯣꯡꯕ꯭ꯔꯥ ꯑꯃ ꯇꯧꯁꯤꯅ ꯀꯟꯅ ꯍꯥꯏꯖꯕꯗꯨꯅꯤ ꯃꯄꯥꯗꯣ ꯃꯀꯣꯛ ꯁꯥꯅ ꯈꯪꯗ꯭ꯔꯦ ꯑꯩꯁꯨ ꯀꯔꯤꯕꯨ ꯍꯥꯏꯗꯣꯏꯅꯣ ꯁꯣꯝꯗ ꯅ꯭ꯌꯨꯇꯟ ꯔꯨꯝ ꯃꯅꯨꯡꯗꯨꯗ ꯃꯥꯅ ꯑꯅꯤꯁꯨꯕ ꯑꯣꯏꯅ ꯃꯤꯒꯤ ꯃꯤꯅꯨ ꯆꯪꯗꯅꯕ ꯍꯥꯏꯗꯅ ꯌꯨꯇ꯭ꯌꯨꯕꯇ ꯌꯦꯡꯂꯒ ꯄꯥꯡꯊꯣꯛꯅꯕ ꯇꯧꯔꯝꯃꯤꯕ ꯑꯗꯨꯅꯆꯤꯡꯕꯁꯤꯡꯗꯣ ꯂꯣꯏꯅ ꯂꯣꯏꯁꯤꯜꯂꯤ ꯃꯁꯤ ꯄꯨꯝꯅꯃꯛꯁꯦ ꯃꯥꯒꯤ ꯌꯨꯇ꯭ꯌꯨꯕꯁꯤꯅ ꯊꯣꯛꯍꯟꯕ ꯉꯥꯛꯇꯅꯤ ꯑꯩ ꯑꯃꯨꯛꯀ ꯇꯧꯕ ꯉꯝꯃꯔꯣꯏꯕ ꯁ꯭ꯋꯥꯏ ꯃꯇꯥꯡꯁꯦ ꯌꯧꯔꯗꯤ ꯊꯨꯅ ꯂꯣꯏꯁꯤꯜꯍꯧꯗꯕ ꯌꯥꯗꯦ ꯇꯟꯖꯥꯗꯨꯗ ꯃꯃꯥꯅ ꯊꯣꯡ ꯊꯤꯜꯂꯛꯏ ꯊꯣꯏꯕ ꯇꯥꯕ꯭ꯔꯣ ꯊꯣꯡꯁꯦ ꯑꯃꯨꯛꯇ ꯍꯥꯡꯉꯨꯅꯦ ꯏꯃꯥ ꯋꯥ ꯍꯥꯏꯒꯦ ꯅ꯭ꯌꯨꯇꯟ ꯇꯥꯗꯦ ꯑꯗꯨꯃꯛ ꯃꯥꯒꯤ ꯊꯣꯛꯄꯗꯣ ꯂꯣꯏꯁꯤꯜꯂꯤ ꯑꯃꯨꯛꯁꯨ ꯃꯅꯥꯗꯣ ꯊꯥꯡꯒꯠꯂꯒ ꯇꯥꯏ ꯃꯤ ꯀꯧꯕ ꯃꯥꯜꯂꯤꯗ ꯍꯧꯖꯤꯛꯀꯤꯗꯣ ꯑꯁꯤ ꯈꯟꯅ ꯀꯧꯔꯤꯕꯗꯨꯗꯤ ꯇꯥꯗ꯭ꯔꯕꯅꯤꯅ ꯊꯣꯡꯗꯣ ꯇꯞꯅ ꯍꯥꯡꯗꯣꯛꯑꯒ ꯃꯀꯣꯛꯇꯣ ꯊꯤꯡꯗꯣꯛꯇꯨꯅ ꯌꯦꯡꯉꯛꯏ ꯃꯃꯥꯡꯗ ꯃꯃꯥ ꯂꯦꯞꯄꯒ ꯂꯩꯔꯝꯕꯗꯨꯕꯗ ꯅ꯭ꯌꯨꯇꯟ ꯈꯪꯄ꯭ꯔꯦꯛ ꯈꯪꯅ ꯃꯅꯤꯡ ꯈꯪꯍꯟꯍꯜꯂꯤ ꯍꯥꯏ ꯏꯃꯥꯅꯤꯅꯦ ꯅꯪꯕꯣ ꯀꯩꯗꯧꯔꯒꯦ ꯅꯪꯕꯣ ꯅ꯭ꯌꯨꯇꯟ ꯋꯥ ꯃꯈꯥ ꯇꯥꯗꯦ ꯊꯣꯡꯗꯣ ꯐꯠ ꯑꯃꯨꯛ ꯂꯣꯟꯁꯤꯜꯂꯤ ꯃꯥꯒꯤ ꯃꯇꯧꯗꯨꯗ ꯍꯦꯟꯅ ꯃꯃꯥꯗꯤ ꯄꯥꯈꯠꯈ꯭ꯔꯦ ꯏꯆꯥꯁꯤ ꯃꯥꯡꯉꯤꯗꯅ ꯑꯩꯗꯤ ꯄꯨꯡꯂꯣꯏ ꯂꯣꯏꯔꯦꯗꯅ ꯃꯃꯥ ꯑꯩꯐꯥꯎ ꯎꯕ ꯌꯥꯗꯅꯕ ꯃꯑꯣꯡꯗ ꯁꯦꯝꯖꯤꯟꯕꯤꯔꯛꯑꯦꯗꯅ ꯁꯤꯗꯤ ꯀꯞꯇꯅ ꯃꯃꯥꯗꯣ ꯃꯈꯣꯏꯒꯤ ꯀꯥꯗ ꯆꯪꯈꯤ ꯅ꯭ꯌꯨꯇꯟ ꯃꯥꯅ ꯇꯧꯔꯤꯕ ꯊꯕꯛ ꯑꯗꯨ ꯎꯍꯟꯕ ꯄꯥꯝꯗꯕꯒꯤ ꯇꯧꯔꯤꯕꯁꯤꯡ ꯑꯁꯤ ꯃꯃꯥꯅꯗꯤ ꯁꯦꯔꯥꯟꯅꯅ ꯄꯨꯈ꯭ꯔꯦ ꯅꯨꯃꯤꯠꯇꯨꯃꯁꯨ ꯑꯁꯨꯝꯅ ꯍꯧꯈꯤꯔꯝꯃꯤ ꯃꯊꯪꯒꯤ ꯅꯨꯃꯤꯠꯅꯤ ꯄꯤꯛꯇ꯭ꯔꯨꯅ ꯃꯃꯥꯒꯤ ꯃꯁꯝꯗꯣ ꯍꯥꯠꯄꯤꯔꯤ ꯍꯩꯃꯥ ꯏꯕꯦꯝꯃ ꯅꯪꯕꯨ ꯈꯔ ꯇꯞꯅ ꯇꯧꯋꯣꯅꯦ ꯀꯣꯛꯁꯤ ꯌꯥꯗ꯭ꯔꯦ ꯁꯝ ꯃꯅꯥ ꯑꯃꯅꯤ ꯄꯥꯜꯂꯤꯕꯗꯣ ꯑꯃꯠꯇ ꯌꯥꯎꯔꯔꯣꯏ ꯁꯝꯅꯤ ꯀꯥꯏꯅ ꯆꯔꯨ ꯎꯀꯨꯗꯣ ꯃꯉꯥꯏꯔꯦ ꯏꯐꯟ ꯐꯟꯈꯩ ꯊꯣꯏꯕꯤ ꯁꯅꯥꯅ ꯏꯁ ꯃꯥꯒꯤ ꯁꯝ ꯐꯖꯔꯕꯅꯤ ꯀꯥꯏꯅꯒ ꯇꯧꯔꯤꯔꯣ ꯅꯪꯒꯤꯗꯣ ꯑꯁꯦꯡꯕ ꯍꯥꯏꯕꯁꯦ ꯁꯥꯎꯅꯤꯡꯕ꯭ꯔꯣ ꯆꯦꯝꯆꯥ ꯉꯔꯥꯡꯒꯤ ꯋꯥꯔꯗꯣ ꯑꯩ ꯅꯤꯡꯁꯤꯡ ꯅꯣꯛꯂꯛꯏ ꯁꯨꯝ ꯉꯁꯤꯗꯤ ꯀꯨꯝꯍꯩ ꯅꯨꯡꯉꯥꯏꯕ꯭ꯔꯥ ꯀꯩꯅꯣꯝ ꯇꯧꯅꯤ ꯁ꯭ꯀꯨꯜꯗꯅꯦ ꯆꯠꯅꯤꯡꯗ꯭ꯔꯦ ꯑꯩꯗꯤ ꯌꯥꯔꯣꯏꯀꯣ ꯑꯩꯈꯣꯏ ꯉꯁꯤ ꯇꯦꯁ ꯂꯩ ꯑꯩ ꯏꯇꯣꯝꯇ ꯆꯠꯄ ꯇꯜꯂꯤ ꯃꯥꯒꯤ ꯅ꯭ꯌꯨꯇꯟ ꯍꯥꯏꯕ꯭ꯔꯥ ꯑꯗꯨ ꯈꯔ ꯐꯔꯦꯅ ꯏꯪꯊꯔꯝꯕꯅꯦꯕ ꯍꯦꯟꯔꯤꯗꯣ ꯑꯃꯨꯛ ꯂꯥꯛꯑꯦ ꯇꯧꯔꯤꯗꯣ ꯌꯦꯡꯉꯨ ꯉꯔꯥꯡꯒꯤꯗꯣ ꯃꯥ ꯑꯩꯈꯣꯏꯒꯤ ꯅꯨꯡꯉꯥꯏꯇꯕ ꯃꯑꯣꯡ ꯃꯇꯧꯁꯦ ꯌꯦꯡꯕꯅꯤꯅ ꯂꯥꯛꯄ ꯁꯣꯏꯗꯅ ꯑꯣꯏꯔꯝꯒꯅꯤꯕ ꯑꯗ ꯗꯁꯥ ꯑꯣꯏꯅ ꯇꯥꯈ꯭ꯔꯦꯗꯅ ꯑꯩꯗꯤ ꯁꯨꯝ ꯍꯩꯅꯗꯦ ꯃꯥꯅꯒ ꯑꯃꯨꯛ ꯃꯌꯥꯝ ꯃꯃꯥꯡꯗꯒ ꯂꯣꯏꯅ ꯑꯩꯈꯣꯏꯅ ꯇꯧꯈꯤꯕꯁꯤꯡꯗꯣ ꯍꯥꯏꯗꯣꯔꯛꯇꯅ ꯆꯤꯝꯆꯥ ꯑꯩ ꯌꯥꯝ ꯄꯥꯈꯠꯂꯤ ꯌꯥꯝꯅꯁꯨ ꯏꯀꯥꯏꯅꯤ ꯇꯣꯛꯑꯁꯦ ꯁꯨꯝ ꯈꯟꯖꯜꯂ ꯂꯩꯔꯒ ꯑꯩꯈꯣꯏ ꯀꯩꯝꯇ ꯇꯧꯕ ꯉꯝꯗꯧꯁꯨ ꯅꯠꯇꯦ ꯄꯥꯕꯅ ꯀꯥꯏꯗ ꯆꯠꯈ꯭ꯔꯒꯦ ꯌꯥꯍꯧꯕꯒ ꯑꯃꯨꯛ ꯉꯥꯎꯔꯒ ꯂꯩꯔꯤꯕꯅꯤ ꯁꯥꯅꯧꯗꯣ ꯃꯈꯣꯏꯅ ꯅꯣꯡꯃꯒꯤ ꯁꯨꯝ ꯄꯨꯊꯔꯛꯄꯁꯤꯅ ꯃꯔꯝ ꯑꯣꯏꯔꯒ ꯋꯥꯈꯜ ꯋꯥꯕ ꯀꯌꯥꯁꯤꯅ ꯌꯨ ꯊꯛꯇꯅ ꯃꯁꯥꯗ ꯅꯨꯡꯉꯥꯏꯊꯣꯛꯑꯒ ꯂꯣꯏꯔꯦ ꯍꯥꯏꯕꯒꯤ ꯋꯥꯈꯜꯗ ꯂꯩꯔꯤ ꯁꯥꯅꯧ ꯏꯃꯨꯡꯗꯒꯤ ꯀꯅꯥꯅꯣ ꯑꯩ ꯀꯧꯈ꯭ꯔꯤꯗꯣ ꯍꯧꯖꯤꯛꯀꯤꯗꯣ ꯄꯥꯕ ꯅꯪꯁꯦ ꯑꯉꯥꯡ ꯃꯆꯥꯗꯤ ꯅꯠꯇꯦ ꯈꯤꯇꯪ ꯈꯜꯂꯣ ꯑꯩꯈꯣꯏꯒꯤ ꯈꯜꯂꯤꯕꯅꯤꯅꯦ ꯅꯨꯃꯤꯠ ꯈꯨꯗꯤꯡꯒꯤ ꯏꯆꯥꯁꯤꯡꯒꯤ ꯅꯨꯄꯥꯁꯦ ꯁꯦꯟꯖꯥꯎ ꯄꯥꯏꯕ ꯑꯃꯠꯇꯅꯦ ꯇꯥꯞ ꯐꯥꯒꯦꯅ ꯍꯤꯗꯥꯛ ꯈꯔ ꯌꯣꯜꯂꯤꯉꯩꯗꯁꯨ ꯐꯥꯕ ꯅꯪꯍꯧꯗ꯭ꯔꯦ ꯗꯨꯀꯥꯟꯗꯩꯁꯨ ꯐꯥꯕ ꯐꯪꯍꯧꯗ꯭ꯔꯦ ꯍꯧꯖꯤꯛꯇꯤ ꯀꯗꯥꯏꯗꯒꯤ ꯐꯥꯁꯤꯒꯦ ꯈꯜꯂꯤꯕꯅꯤꯅꯦ ꯅꯠꯇ꯭ꯔꯒ ꯑꯩꯅ ꯁꯨꯝ ꯋꯥꯈꯜ ꯑꯃ ꯈꯜꯂꯛꯏꯕ ꯂꯧ ꯁꯥꯁꯤꯔꯁꯨ ꯍꯥꯏꯗꯤ ꯄꯩꯁꯥ ꯌꯥꯝꯕ ꯌꯥꯝꯗꯕ ꯑꯗꯨꯈꯛꯅꯤ ꯍꯥꯏꯔꯒ ꯃꯌꯥꯝꯗꯨꯗꯒꯤ ꯁꯦꯜ ꯄꯥꯏꯕ ꯃꯤ ꯈꯜꯍꯧꯕ ꯌꯥꯏꯗꯅ ꯉꯥꯡꯉꯤꯗꯣ ꯇꯥꯕꯗ ꯌꯥꯝꯅ ꯍꯩꯅꯗꯕ ꯁꯥꯎꯅꯤꯡꯕ ꯐꯥꯎꯏ ꯊꯣꯏꯕꯤ ꯁꯅꯥꯗꯤ ꯄꯥꯕ ꯀꯩꯅꯣ ꯉꯥꯎꯔꯕꯣ ꯅꯪꯅ ꯉꯥꯡꯉꯤꯗꯣ ꯀꯩꯅꯣ ꯃꯤꯅ ꯇꯥꯔꯒ ꯑꯩꯈꯣꯏꯁꯦ ꯀꯩꯅꯦ ꯈꯟꯗꯧꯔꯤꯒꯦ ꯂꯨꯛꯃꯥꯏꯗ ꯍꯥꯞꯄ ꯂꯥꯏ ꯐꯗꯕꯤ ꯑꯣꯏꯅ ꯎꯔꯣꯏꯗ꯭ꯔꯣ ꯍꯩ ꯀꯩꯅꯣꯅꯦꯍꯦ ꯏꯄꯥꯅ ꯅꯣꯏꯕꯨ ꯂꯨꯛꯃꯥꯏꯗ ꯍꯥꯞꯄꯒ ꯌꯣꯟꯒꯦꯗꯤ ꯍꯥꯏꯗꯦꯗꯅ ꯁꯦꯜ ꯄꯥꯏꯕ ꯃꯤ ꯊꯤꯗꯣꯏꯅꯤꯅꯦ ꯍꯩ ꯄꯪꯒꯅꯨꯅꯦ ꯄꯤꯛꯇꯨ ꯇꯥꯕ ꯉꯝꯗꯗꯅ ꯇꯤꯈꯠꯇꯅ ꯂꯥꯎꯔꯛꯏ ꯌꯥꯔꯦ ꯇꯣꯛꯑꯣ ꯃꯈꯥ ꯇꯥꯔꯛꯑꯅꯨ ꯉꯁꯤ ꯑꯩꯅꯅꯦ ꯏꯃꯨꯡꯁꯦ ꯅꯥꯇꯩ ꯆꯥꯔꯨꯏ ꯃꯄꯥ ꯑꯃꯅ ꯃꯆꯥ ꯑꯃꯗ ꯀꯔꯝꯕ ꯋꯥꯉꯥꯡ ꯁꯉꯥꯡ ꯉꯥꯡꯅꯤ ꯁꯛꯅꯤ ꯈꯪꯂꯛꯇ꯭ꯔꯗꯤꯅꯦ ꯑꯩꯈꯣꯏꯁꯨ ꯃꯤꯅ ꯁꯥ ꯑꯣꯜꯂꯛꯑꯗꯤ ꯁꯥꯗꯩꯁꯨ ꯍꯦꯟꯅ ꯇꯝꯊꯤ ꯍꯥꯏꯅꯔꯤꯕꯅꯤ ꯁꯥꯅꯧꯗꯣ ꯉꯥꯡꯉꯤꯗꯣ ꯇꯥꯗꯦ ꯃꯥꯒꯤ ꯊꯣꯛꯄ ꯅꯣꯛꯂꯒ ꯏꯁꯥꯕꯨ ꯁꯥ ꯑꯣꯜꯂꯒꯦ ꯍꯥꯏꯔꯣ ꯀꯤꯗ ꯇꯧꯅꯨꯀꯣ ꯖꯨꯗꯅꯦ ꯃꯐꯝ ꯃꯌꯥꯝ ꯑꯃ ꯍꯥꯡꯉꯦ ꯍꯥꯏꯕꯅꯤ ꯍꯧꯖꯤꯛ
ꯁꯥꯎꯔꯝꯕꯗꯒꯤ ꯃꯄꯥꯒꯤ ꯐꯥꯒꯤ ꯇꯥꯊꯣꯔꯛꯄ ꯃꯇꯧꯗꯨꯗ ꯑꯃꯨꯛꯁꯨ ꯊꯣꯏꯕꯤ ꯁꯅꯥꯒ ꯄꯤꯛꯇ꯭ꯔꯨꯒꯗꯨ ꯌꯦꯡꯅꯩ ꯑꯗꯨꯒ ꯅꯣꯛꯄ ꯈꯪꯖꯤꯜꯂꯤ꯫